ꯄꯨꯡ 3 ꯇꯥꯁꯜꯂꯛꯑꯦꯕ, ꯆꯥꯛ ꯂꯥꯝꯃꯟꯈꯤꯗꯅ ꯕꯦꯝꯆꯥ ꯃꯁꯥꯒ ꯂꯣꯏ ꯁꯟꯗꯣꯛꯈ꯭ꯔꯦ꯫ ꯇꯥꯗꯣꯔꯦ, ꯑꯗꯨ ꯃꯁꯥꯒ ꯁꯟꯗꯣꯛꯈ꯭ꯔꯦ꯫ ꯌꯦꯡꯉꯨ, ꯑꯗꯨ ꯁꯣꯝꯗ ꯁꯨꯄ꯭ꯔꯤꯌꯥ ꯌꯦꯡꯉꯨ꯫ ꯆꯦ ꯎꯅꯔꯦ, ꯆꯦ ꯎꯅꯕ ꯂꯥꯛꯄꯒꯤ ꯎꯅꯔꯦ꯫ ꯁꯝ ꯆꯣꯠꯂꯤ꯫ ꯏꯆꯦ, ꯚꯤꯗꯤꯑꯣ ꯀꯥꯞꯇ꯭ꯔꯕꯣ? ꯀꯥꯞꯇꯣꯏꯅꯤ꯫ ꯗꯦꯜꯂꯤꯗꯕꯨ ꯑꯣꯏꯔꯦꯅ ꯍꯥꯏꯌꯣ, ꯍꯥꯏꯈ꯭ꯔꯦꯕꯣ꯫ ꯎꯅꯔ ꯂꯣꯏꯔꯦ ꯀꯩꯅꯣ꯫ ꯌꯥꯝꯅ ꯐꯖꯩꯌꯦꯕ꯫ ꯐꯖꯕ꯭ꯔꯥ? ꯋꯥꯈꯜ ꯅꯨꯡꯉꯥꯏ ꯅꯨꯡꯉꯥꯏ ꯂꯩꯌꯨ, ꯁꯛ ꯐꯖꯅꯤꯡꯉꯥꯏ꯫ ꯃꯥꯅꯤ꯫ ꯆꯨꯝꯃꯤꯗꯣ? ꯆꯨꯝꯈ꯭ꯔꯕ ꯂꯩꯋꯥꯅꯤ, ꯂꯩꯋꯥꯅꯤ꯫ ꯂꯝꯃꯗꯤ ꯐꯥꯖꯧ ꯊꯃꯣꯏꯒꯤ ꯇꯦꯂꯪꯒꯥ, ꯂꯪꯆꯥꯛꯇ ꯀꯤꯁꯤ ꯀꯤꯍꯧꯗꯅ ꯊꯥꯔꯕꯤ꯫ ꯁꯥꯏꯌꯦ꯫ ꯍꯦꯜꯂꯣ, ꯒꯨꯗ ꯃꯣꯔꯅꯤꯡ ꯃꯌꯥꯝ꯫ ꯍꯧꯖꯤꯛ ꯑꯌꯨꯛ ꯉꯟꯇꯥꯅꯤ꯫ ꯑꯩ ꯀꯣꯛ ꯅꯥ ꯂꯨꯊꯣꯛꯇꯅ, ꯑꯗꯩꯗꯤ ꯀꯩꯅꯣ ꯇꯧꯔꯦ, ꯂꯥꯏ ꯈꯨꯔꯨꯝꯅ ꯂꯣꯏꯔꯦ꯫ ꯑꯗꯨꯒ ꯍꯧꯖꯤꯛ ꯕ꯭ꯔꯦꯛꯐꯥꯁ ꯇꯧꯕꯒꯤ ꯑꯩꯈꯣꯏ ꯔꯦꯗꯤꯗ ꯂꯩꯔꯦ꯫ ꯕ꯭ꯔꯦꯛꯐꯥꯁꯇ ꯂꯩꯔꯤꯁꯦ ꯂꯩꯔꯦ ꯔꯣꯇꯤ, ꯒꯔꯃꯥ ꯒꯔꯝ ꯔꯣꯇꯤ, ꯒꯔꯃꯥ ꯒꯔꯝ ꯆꯥꯏ꯫ ꯏꯁꯤꯡ ꯈꯧꯔꯥꯡꯉꯤꯅꯦ꯫ ꯏꯁꯤꯡ ꯍꯥꯟꯅ ꯊꯛꯎꯗꯤ ꯀꯩꯒꯤꯅꯣ? ꯑꯗꯣ ꯃꯌꯥꯝ, ꯉꯁꯤꯁꯦ ꯌꯥꯝ ꯅꯨꯡꯉꯥꯏꯗꯣꯔꯤ꯫ ꯉꯁꯤꯁꯦ ꯕ꯭ꯂꯣꯒ ꯑꯣꯏꯗꯣꯏꯅꯦꯕꯀꯣ꯫ ꯑꯗꯨꯅ ꯍꯣꯔꯦꯟꯁꯦ ꯑꯩꯒ ꯗꯥꯒ ꯁꯤꯜꯆꯔꯗ ꯆꯠꯀꯅꯤ꯫ ꯆꯥꯕ ꯍꯧꯔꯒꯦ꯫ ꯍꯧꯒꯗꯕ ꯃꯇꯝ ꯇꯛꯑꯒ ꯇꯛꯇ꯭ꯔꯤ꯫ ꯍꯧꯔꯒꯦ, ꯑꯩꯗꯤ ꯂꯥꯁꯅꯤꯗꯣ꯫ ꯍꯥꯎ꯫ ꯑꯩꯈꯣꯏ ꯗꯥꯅ ꯍꯧꯕꯗꯣ ꯌꯥꯝ ꯍꯥꯎꯋꯦꯕ꯫ ꯗꯥꯅ ꯍꯧꯕꯗꯣ ꯍꯥꯎꯋꯦꯅ꯫ ꯃꯥꯅ ꯍꯧꯕ ꯍꯦꯜꯂꯕꯅꯤꯅꯅꯦ꯫ ꯗꯥꯅ ꯍꯧꯔꯣ, ꯗꯥꯅ ꯍꯧꯔꯣ ꯍꯥꯏꯅ ꯑꯗꯨꯝ ꯍꯧꯍꯟꯕꯗ ꯑꯗꯨꯝ ꯍꯧꯈ꯭ꯔꯦ ꯃꯥꯁꯦ꯫ ꯃꯃꯥꯡ ꯆꯍꯤ 5 ꯐꯥꯔꯝꯃꯅꯤ ꯆꯥꯅꯕꯗ꯫ ꯎꯕ ꯀꯨꯏꯗ꯭ꯔꯤ ꯑꯩ꯫ ꯅꯍꯥꯟꯁꯨ ꯍꯧꯋꯤ ꯅꯠꯇ꯭ꯔꯣ ꯗꯥ? ꯑꯩ ꯑꯣꯏꯅ ꯇꯧꯁꯟꯅꯤ꯫ ꯍꯥ? ꯅꯨꯡꯁꯥꯗ, ꯁꯥꯔꯕ ꯅꯨꯡꯁꯥꯗ, ꯑꯅꯨꯡꯅ ꯆꯠꯇꯣꯏꯁꯦ꯫ ꯐꯖꯔꯦ ꯅꯤꯡꯊꯤ꯫ ꯃꯌꯥꯝ, ꯑꯩꯀꯣ, ꯑꯩꯒ ꯑꯩꯈꯣꯏ ꯗꯥ ꯉꯁꯤ ꯁꯤꯜꯆꯔ ꯆꯠꯀꯅꯦꯕ꯫ ꯗꯥꯅ ꯍꯥꯏꯕ ꯑꯣꯇꯣꯗ ꯆꯠꯁꯤ ꯍꯥꯏꯅ, ꯑꯩꯅ ꯍꯥꯏꯕ ꯁ꯭ꯀꯨꯇꯤꯗ ꯆꯠꯁꯤ ꯍꯥꯏꯅꯀꯣ꯫ ꯑꯗꯣ ꯅꯨꯡꯁꯥꯁꯤꯗꯤ ꯈꯨꯠꯁꯥ ꯑꯃ ꯑꯗꯨ ꯃꯌꯥꯝ꯫ ꯑꯣꯇꯣꯗ ꯆꯠꯂꯤ꯫ ꯂꯪꯉꯤꯁꯤ ꯎꯔꯕ ꯅꯨꯡꯁꯥꯁꯦ? ꯑꯣꯇꯣꯗ ꯆꯠꯂꯤ, ꯇ꯭ꯔꯥꯐꯤꯛ ꯖꯥꯝ ꯑꯣꯏꯒꯜꯂꯤ꯫ ꯑꯣꯇꯣꯗ ꯆꯠꯂꯒꯅ ꯑꯃꯨꯛ ꯍꯣꯔꯦꯟ ꯇ꯭ꯔꯥꯐꯤꯛ ꯖꯥꯝꯒꯤ ꯑꯃꯨꯛ ꯄ꯭ꯔꯣꯕ꯭ꯂꯦꯝ ꯑꯃ꯫ ꯑꯗꯨꯗꯨꯅ ꯑꯗꯒꯤ ꯍꯜꯂꯛꯄꯗ ꯑꯃꯨꯛ ꯑꯕꯨꯡꯉꯣꯒꯤ ꯈꯇꯥ ꯃꯌꯥꯝ ꯑꯃ ꯂꯧꯔꯛꯇꯣꯏꯕ꯫ ꯑꯗꯒꯤ ꯃꯥꯒꯤ ꯁ꯭ꯀꯨꯜꯒꯤ ꯕꯦꯒꯁꯨ ꯂꯧꯔꯨ ꯍꯥꯏ꯫ ꯑꯩ ꯇꯥꯟꯊꯣꯛꯀꯅꯨ꯫ ꯑꯗꯩ ꯆꯥꯛ ꯊꯣꯡꯕꯤꯁꯨ ꯄꯣꯠ ꯃꯌꯥꯝ ꯑꯃ ꯇꯞꯄꯤꯕ꯫ ꯑꯗꯨꯗꯨꯅꯅꯦ, ꯒꯥꯔꯤ ꯃꯆꯥꯁꯦ ꯄꯨꯔꯒ ꯆꯠꯄꯅꯗꯤ ꯐꯩ ꯍꯥꯏꯅ ꯈꯜꯂꯤꯕ ꯑꯩꯅꯗꯤꯀꯣ꯫ ꯑꯗꯣ ꯗꯥꯅꯗꯤ ꯅꯨꯡꯁꯥꯁꯦ ꯁꯥꯕꯁꯦ ꯃꯨꯁꯜꯂꯅꯤ, ꯑꯣꯇꯣꯗ ꯑꯣꯏꯅ ꯆꯠꯁꯤ ꯍꯥꯏ꯫ ꯑꯗꯨꯅ ꯈꯪꯗ꯭ꯔꯤ ꯍꯧꯖꯤꯛ ꯐꯥꯎꯕ ꯍꯣꯔꯦꯟ ꯀꯃꯥꯏꯅ ꯆꯠꯇꯣꯏꯅꯣꯗꯣ ꯑꯗꯨꯝ ꯌꯦꯡꯍꯜꯂꯛꯀꯦ ꯃꯌꯥꯝ꯫ ꯆꯠꯇꯣꯏꯗꯣ ꯀꯔꯤꯒꯤꯅꯣ ꯍꯥꯏꯕꯗꯨꯁꯨ ꯃꯌꯥꯝ ꯑꯩ ꯍꯣꯔꯦꯟ ꯑꯗꯨꯝ ꯂꯣꯏꯁꯤꯟ ꯈꯣꯠꯆꯜꯂꯒ ꯀꯔꯤ ꯆꯠꯂꯤꯅꯣꯁꯨ ꯑꯗꯨꯝ ꯍꯥꯏꯔꯛꯀꯦꯕꯀꯣ ꯃꯌꯥꯝꯗ꯫ ꯍꯦꯜꯂꯣ ꯏꯆꯤꯟ ꯏꯅꯥꯎ ꯃꯌꯥꯝ, ꯑꯩꯅ ꯉꯁꯥꯏ ꯆꯠꯀꯅꯦꯅ ꯍꯥꯏꯕꯗꯣ ꯑꯩ ꯍꯧꯖꯤꯛ ꯊꯣꯛꯂꯛꯑꯦꯕꯀꯣ, ꯁꯤꯜꯆꯔ ꯆꯠꯀꯅꯦꯅ ꯍꯥꯏꯕꯗꯣ꯫ ꯑꯗꯣ ꯑꯩꯅ ꯁꯤꯜꯆꯔꯗ ꯆꯠꯇꯣꯏꯁꯦ ꯑꯩꯈꯣꯏꯒꯤ USAꯗꯒꯤ ꯂꯥꯛꯄ ꯑꯩꯈꯣꯏ ꯆꯦ ꯃꯤꯂꯤꯗꯣ, ꯑꯗꯨꯒꯤ ꯆꯦ ꯃꯤꯂꯤꯗꯨꯒ ꯉꯁꯤꯁꯦ ꯆꯥꯛ ꯆꯔꯥ ꯑꯃ ꯑꯥꯗ ꯆꯥꯕꯒꯤ ꯆꯤꯆꯦ ꯍꯣꯏꯅ ꯀꯧꯔꯦꯕꯀꯣ, ꯑꯗꯨꯗꯨꯒꯤ ꯆꯠꯇꯣꯏꯅꯤ꯫ ꯑꯗꯣ ꯑꯩꯒ ꯂꯣꯏꯅꯅ ꯑꯩꯈꯣꯏꯒꯤ ꯏꯅꯥꯎꯅꯨꯄꯤ ꯁꯨꯄ꯭ꯔꯤꯌꯥ ꯃꯥꯁꯨ ꯌꯥꯎꯔꯦꯕꯀꯣ꯫ ꯑꯗꯣ ꯑꯦꯛꯆꯨꯋꯦꯂꯤ ꯆꯤꯆꯦꯁꯦ ꯑꯩꯈꯣꯏ ꯌꯨꯝꯗ ꯂꯥꯛꯄꯒꯤ ꯋꯥꯔꯤ ꯂꯩꯔꯝꯕꯅꯦꯕ꯫ ꯑꯗꯣ ꯑꯩꯒꯤ ꯌꯨꯝꯁꯦ ꯏꯁꯤꯡ ꯆꯥꯎꯕꯗ ꯊꯨꯝꯕꯗꯨꯒ ꯌꯨꯝ ꯃꯅꯨꯡꯗꯣ ꯈꯤꯇꯪ ꯐꯤꯕꯝ ꯊꯤꯅ ꯃꯑꯣꯡ ꯆꯥꯗꯕꯗꯨꯗꯅꯦ, ꯑꯩꯅ ꯆꯤꯆꯦꯗ ꯂꯥꯛꯄꯗꯣ, ꯆꯤꯆꯦꯗ ꯑꯩꯈꯣꯏ ꯌꯨꯝꯗ ꯂꯥꯛꯀꯗꯕꯗꯣ ꯑꯩꯅ ꯀꯧꯒꯗꯕꯗꯣ ꯏꯀꯥꯏꯔꯦꯕꯀꯣ꯫ ꯑꯗꯨꯗꯨꯒꯤ ꯇꯧꯔꯒ ꯂꯩꯔꯦ꯫ ꯑꯗꯣ ꯆꯤꯆꯦꯅꯗꯤ ꯌꯥꯝꯅ ꯑꯩꯈꯣꯏ ꯌꯨꯝꯗ ꯂꯥꯛꯅꯤꯡꯕꯅꯦꯕ, ꯍꯥꯏꯗꯤ ꯑꯩꯅ ꯂꯩꯔꯤꯕ, ꯑꯗꯩꯗꯤ ꯄꯣꯠ ꯆꯩꯗ, ꯍꯤꯡꯒꯣꯜꯒꯤ ꯄꯣꯠ ꯆꯩ ꯊꯥꯕ ꯈꯣꯠꯄ ꯑꯃ ꯌꯥꯝ ꯌꯦꯡꯅꯤꯡꯉꯦ ꯍꯥꯏꯌꯦꯕꯀꯣ ꯆꯤꯆꯦꯅ꯫ ꯑꯗꯣ ꯑꯩ ꯈꯛꯇꯅ ꯑꯗꯨꯝ ꯏꯀꯥꯏꯖꯕ ꯍꯥꯏꯇꯥꯔꯦꯅꯦ, ꯆꯤꯆꯦꯅ ꯑꯩꯒꯤ ꯌꯨꯝꯗ ꯂꯥꯛꯇꯣꯏꯗꯣ ꯈꯪꯕ꯭ꯔꯥ? ꯑꯗꯣ ꯌꯨꯝ ꯊꯤꯕ ꯐꯖꯕꯒꯤ ꯅꯠꯇꯕ, ꯏꯁꯤꯡ ꯏꯆꯥꯎ ꯇꯧꯅ ꯏꯃꯨꯡꯗ ꯏꯁꯤꯡ ꯆꯪꯉꯝꯕꯗꯨꯒ ꯌꯥꯝ ꯐꯤꯕꯝ ꯊꯤꯅ ꯂꯩꯌꯦꯕꯀꯣ ꯑꯩꯁꯦ ꯍꯧꯖꯤꯛ꯫ ꯑꯩꯅ ꯑꯗꯨꯝ ꯃꯌꯥꯝꯗ ꯌꯥꯝꯅ ꯎꯠꯇꯕꯒꯤ ꯋꯥꯔꯤꯅꯦꯕ꯫ ꯑꯗꯨꯗꯨꯅ ꯌꯥꯝ ꯅꯨꯡꯉꯥꯏꯇꯦ ꯆꯤꯆꯦꯅ ꯑꯩꯒꯤ ꯁꯤꯒ ꯂꯥꯛꯑꯝꯃꯣꯏꯗꯣꯏꯁꯦꯀꯣ꯫ ꯑꯗꯣ ꯆꯤꯆꯦꯁꯨ ꯃꯥ ꯍꯟꯕꯒꯤ ꯃꯇꯝ ꯌꯧꯔꯦꯕꯀꯣ꯫ ꯑꯗꯨꯅ ꯆꯤꯆꯦꯅ ꯌꯥꯡꯅ ꯎꯅꯔꯁꯤ ꯍꯥꯏꯅ, ꯑꯗꯣ ꯉꯁꯤ ꯆꯤꯆꯦꯒꯤ ꯌꯨꯝꯗ ꯁꯤꯜꯆꯔꯗ ꯔꯣꯡꯄꯨꯔꯗꯀꯣ ꯆꯥꯛ ꯀꯧꯔꯦꯕꯀꯣ꯫ ꯑꯗꯨꯒꯤ ꯆꯠꯇꯣꯏꯅꯤ, ꯑꯩꯒ ꯗꯥꯒ ꯆꯠꯇꯣꯏꯅꯤ꯫ ꯑꯗꯣ ꯑꯗꯨꯒꯤ ꯊꯣꯛꯂꯛꯑꯦꯕ ꯑꯩꯁꯦ ꯍꯧꯖꯤꯛꯀꯣ꯫ ꯑꯗꯣ ꯑꯁ, ꯅꯨꯡꯁꯥꯁꯨ ꯌꯥꯝ ꯁꯥꯊꯤꯅ ꯁꯥꯏꯌꯦꯕ ꯉꯁꯤꯁꯦ, ꯈꯨꯠꯁꯥ ꯑꯃ ꯍꯥꯏꯅ ꯀꯥꯟꯅꯗꯦ꯫ ꯑꯗꯨꯏꯗꯨꯒ ꯂꯣꯏꯁꯤꯜꯂꯒ ꯊꯣꯛꯂꯛꯏꯁꯦ ꯍꯨꯃꯥꯡꯒ ꯕ꯭ꯔꯤ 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 ꯀꯥꯡꯉ ꯊꯣꯛꯂꯛꯏꯅꯦꯕꯀꯣ꯫ ꯑꯗꯣ ꯍꯣꯔꯦꯟ ꯃꯊꯪ ꯃꯊꯪ ꯑꯩꯒ ꯁꯨꯄ꯭ꯔꯤꯌꯥꯒ ꯁꯤꯜꯆꯔ ꯇꯥꯎꯟꯗ ꯎꯅꯔꯅꯤ꯫ ꯑꯩꯈꯣꯏꯅꯤ ꯇꯥꯎꯟꯗ ꯎꯅꯔꯒ ꯄꯨꯟꯅ ꯑꯩꯈꯣꯏ ꯆꯪꯃꯤꯟꯅꯗꯣꯏꯅꯦꯕꯀꯣ꯫ ꯃꯥꯅ ꯁꯣꯝ ꯅꯥꯀꯟꯗꯒꯤ ꯂꯥꯛꯑꯅꯤ, ꯑꯩꯅ ꯁꯣꯝ ꯅꯥꯀꯟꯗꯒꯤ ꯆꯠꯂꯅꯤ꯫ ꯑꯩꯈꯣꯏꯅꯤꯁꯦ ꯃꯥꯏꯀꯩ ꯄꯨꯟꯗꯦꯕ꯫ ꯑꯗꯣ ꯁꯤꯜꯆꯔꯗ ꯄꯨꯟꯃꯤꯟꯅꯔꯨꯗꯣꯔꯕꯅꯦ꯫ ꯁꯤꯜꯆꯔꯗ ꯄꯨꯟꯃꯤꯟꯅꯔꯒ ꯑꯗꯨꯝ ꯑꯩꯈꯣꯏꯕꯥꯅꯤ ꯆꯪꯃꯤꯟꯅꯔꯅꯦꯕꯀꯣ꯫ ꯑꯗꯣ ꯃꯊꯪ ꯃꯊꯪ ꯑꯗꯨꯝ ꯌꯦꯡꯍꯜꯂꯛꯀꯦ ꯃꯌꯥꯝꯗ꯫ ꯑꯗꯣ ꯑꯩꯒꯤ ꯂꯝꯕꯤ ꯐꯠꯇꯕꯁꯦ ꯑꯝꯇꯪ ꯂꯥꯟꯗꯣꯛꯈꯤꯒꯦꯀꯣ ꯃꯌꯥꯝ꯫ ꯀꯣꯟꯅ ꯎꯅꯔꯁꯦ꯫ ꯑꯗꯨ ꯆꯤꯆꯦꯒꯤ ꯄꯣꯠ ꯆꯩ ꯈꯔ ꯄꯨꯏꯌꯦꯕꯀꯣ, ꯌꯨꯝꯗꯒꯤ ꯍꯤꯟꯖꯥꯡ ꯅꯥꯄꯤ, ꯑꯥꯂꯨꯒ ꯈꯔ ꯄꯨꯏꯌꯦꯕ, ꯗꯦꯁꯤ ꯑꯥꯂꯨꯒ꯫ ꯑꯗꯨꯗꯣ ꯑꯩꯈꯣꯏ ꯗꯥꯅ ꯌꯥꯜꯂꯒ ꯆꯠꯂꯤ꯫ ꯑꯩꯈꯣꯏ ꯕꯦꯒ ꯑꯃꯁꯨ ꯌꯥꯎꯔꯛꯇꯦ꯫ ꯍꯣꯔꯦꯟ ꯖꯍꯥꯖꯇ ꯄꯣꯠ ꯆꯩ ꯂꯩꯔ ꯈꯣꯠꯂꯒ ꯍꯥꯞꯅꯕꯒꯤ ꯕꯦꯒ ꯀꯩꯝ ꯄꯨꯕꯤꯔꯛꯇꯦꯅꯦ꯫ ꯀꯥꯎꯔꯦꯅꯦ꯫ ꯂꯥꯡꯕꯁꯦ, ꯑꯣꯏ ꯃꯥ, ꯈꯨꯠꯁꯥꯁꯦ ꯂꯣꯏꯔꯦꯗ, ꯄꯨꯔꯥ ꯂꯣꯏꯅꯤ꯫ ꯑꯩꯈꯣꯏ ꯂꯝꯕꯤꯁꯦ ꯌꯦꯡꯉꯣ, ꯑꯁꯤꯗꯅꯤ ꯊꯣꯛꯂꯛꯏꯁꯦ ꯑꯩꯈꯣꯏꯁꯦ꯫ ꯁꯤꯒꯨꯝꯕ ꯂꯝꯕꯤꯁꯦ ꯃꯌꯥꯝ ꯑꯃꯅꯤ ꯄꯥꯔ ꯇꯧꯔ ꯇꯧꯔꯒ ꯂꯥꯛꯏꯁꯦ꯫ ꯑꯩꯗꯤ ꯄꯨꯊꯔꯗ꯭ꯔꯥ ꯄꯥꯈꯠꯄꯅ ꯑꯩꯗꯤ ꯍꯤꯜꯁ ꯇꯣꯡꯉꯒ ꯂꯥꯛꯏꯌꯦꯕꯀꯣ꯫ ꯑꯗꯨꯒꯤ ꯈꯨꯠꯁꯥ ꯑꯃ ꯇꯧꯏꯅꯦ꯫ ꯆꯥꯛ ꯆꯥꯗꯦ ꯆꯠꯂꯤꯁꯦ꯫ ꯌꯦꯡꯍꯜꯂꯤꯕ꯫ ꯌꯥꯝ ꯁꯥꯔꯦ꯫ ꯕꯦꯒ ꯍꯜꯂꯒ ꯆꯠꯂꯤ, ꯕꯦꯒ ꯍꯜꯂꯒ ꯁꯥꯃꯟꯗꯅ ꯈꯥꯡꯕ ꯉꯝꯗ꯭ꯔꯦꯕ꯫ ꯑꯗꯨꯒꯤ ꯁꯨꯃꯥꯏꯅ ꯑꯗꯨꯝ, ꯑꯩꯈꯣꯏ ꯗꯥꯅ ꯃꯃꯥꯅ ꯕꯦꯒ ꯄꯥꯏ꯫ ꯑꯩꯈꯣꯏ ꯀꯔꯝ ꯀꯥꯟꯗ ꯃꯈꯣꯡ ꯃꯔꯤ ꯄꯥꯟꯕ ꯒꯥꯔꯤ ꯂꯩ ꯉꯝꯗꯣꯏꯅꯣ ꯈꯪꯗꯦ꯫ ꯃꯅꯝ ꯂꯥꯛꯏꯅꯦ꯫ ꯑꯁꯤ ꯃꯈꯣꯡ ꯃꯔꯤ ꯄꯥꯟꯕ ꯒꯥꯔꯤꯗꯨꯒ ꯆꯠꯂꯗꯤ ꯅꯨꯡꯉꯥꯏꯔꯣꯏꯗ꯭ꯔꯕ? ꯑꯩ ꯌꯥꯝ ꯁꯥꯎꯅꯤꯡꯉꯤ꯫ ꯄꯦ ꯇꯨꯞꯄꯒ ꯆꯠꯂꯗꯤ ꯑꯩꯈꯣꯏ꯫ ꯑꯩꯈꯣꯏ ꯁꯤꯂꯣꯡꯄꯇꯤ ꯌꯧꯔꯦꯕꯀꯣ, ꯑꯗꯣ ꯑꯩꯈꯣꯏ ꯁꯨꯄ꯭ꯔꯤꯌꯥ ꯉꯥꯏꯔꯤ꯫ ꯑꯁꯤꯗꯒꯤ ꯑꯩꯈꯣꯏ ꯐꯪꯅꯔꯒ ꯀꯩꯅꯣ ꯇꯧꯗꯣꯏꯅꯦꯕ, ꯄꯣꯠ ꯆꯩ ꯂꯩꯔꯒ ꯆꯪꯗꯣꯏꯅꯦꯕꯀꯣ꯫ ꯑꯩꯈꯣꯏ ꯗꯥ ꯁꯤꯗ ꯂꯩꯔꯦ꯫ ꯅꯨꯡꯁꯥꯗ ꯁꯦ ꯂꯥꯎ꯫ ꯁꯦ ꯂꯥꯎ, ꯁꯦ ꯂꯥꯎ꯫ ꯅꯨꯡꯁꯥꯗ ꯂꯩꯔꯤꯕ꯫ ꯍꯥ? ꯅꯣ ꯄꯥꯔꯀꯤꯡ ꯍꯥꯏꯔꯣ? ꯃꯣꯏ ꯗꯨꯀꯥꯟ꯫ ꯅꯨꯡꯁꯥꯁꯦ ꯈꯨꯠꯁꯥ ꯑꯃ꯫ ꯍꯥꯏꯅ ꯀꯥꯟꯅꯗꯦ ꯅꯨꯡꯁꯥꯒꯤ ꯈꯨꯠꯁꯥꯁꯤꯗꯤ꯫ ꯂꯩꯔꯤꯁꯦ ꯁꯨꯄ꯭ꯔꯤꯌꯥ ꯉꯥꯏꯔꯤ, ꯌꯧꯔꯛꯇꯣꯔꯦꯕ, ꯃꯔꯥꯏ ꯈꯥꯔꯤ ꯌꯧꯔꯛꯑꯦꯕ, ꯌꯧꯔꯛꯑꯅꯤ꯫ ꯑꯗꯣ ꯄꯨꯟꯅ ꯆꯪꯃꯤꯟꯅꯔꯅꯦꯕ ꯑꯩꯒ ꯀꯩꯅꯣꯒ, ꯁꯨꯄ꯭ꯔꯤꯌꯥꯒꯀꯣ꯫ ꯃꯌꯥꯝ, ꯍꯧꯖꯤꯛꯁꯦ ꯑꯩꯒ ꯁꯨꯄ꯭ꯔꯤꯌꯥꯒ ꯐꯪꯅꯔꯒ ꯍꯧꯖꯤꯛ ꯀꯩꯀꯩ ꯂꯩꯁꯤꯒꯦ ꯍꯥꯏꯅ ꯑꯩꯈꯣꯏꯕꯥꯅꯤ ꯁꯤꯗ ꯆꯪꯉꯛꯑꯦ꯫ ꯆꯪꯉꯛꯑꯒ ꯔꯦꯁꯇꯨꯔꯦꯟ ꯑꯃꯗ ꯆꯪꯉꯦꯕꯀꯣ꯫ ꯄꯣꯠ ꯆꯩ ꯂꯧꯈꯤꯁꯦ ꯍꯥꯏꯅ ꯆꯪꯉꯛꯑꯒ, ꯑꯗꯩꯗꯤ ꯄꯣꯠ ꯆꯩ ꯈꯜꯂꯤ ꯑꯩꯈꯣꯏꯕꯥꯅꯤ, ꯀꯩꯀꯩ ꯂꯧꯁꯤꯒꯦ, ꯑꯍꯥꯎ ꯑꯍꯥꯎꯕ ꯀꯩꯀꯩ ꯄꯨꯁꯤꯒꯦ ꯍꯥꯏꯅꯀꯣ꯫ ꯑꯗꯣ ꯀꯩꯁꯨ ꯌꯥꯝꯅꯕꯨꯗꯤ ꯍꯦꯟꯅ ꯄꯣꯠ ꯄꯨꯕ ꯅꯠꯇꯦꯗ, ꯑꯗꯨꯝ ꯑꯊꯨꯝ ꯑꯍꯥꯎ ꯈꯔ ꯑꯗꯨꯝ ꯑꯗꯨ ꯈꯛꯇꯪ ꯄꯨꯕꯅꯦꯕꯀꯣ꯫ ꯑꯗꯣ ꯑꯩꯈꯣꯏꯕꯥꯅꯤ ꯁꯤꯒꯩꯁꯤꯒ ꯈꯟꯅ ꯈꯣꯠꯅ ꯑꯗꯨꯃꯥꯏꯅ ꯇꯧꯔꯤ꯫ ꯑꯩꯈꯣꯏ ꯕꯦꯝꯆꯥ ꯐꯪꯅꯔꯦ꯫ ꯑꯁꯤꯒꯤꯁꯨ ꯀꯩꯅꯣꯁꯤꯅ ꯌꯥꯎꯗ꯭ꯔꯣ ꯃꯣꯏꯁꯤꯒ? ꯑꯩ ꯍꯧꯖꯤꯛ ꯏꯐꯥ ꯐꯥꯔꯦ꯫ ꯑꯗꯨ ꯆꯦ, ꯑꯅꯨ ꯀꯩꯅꯣ ꯁ꯭ꯋꯥꯏꯗ ꯑꯝꯇ ꯐꯝꯃ ꯐꯣꯇꯣ ꯑꯃ ꯀꯥꯞꯄꯤꯌꯨ ꯑꯩꯒꯤ ꯈꯪꯕ? ꯀꯥꯞꯄꯤꯒꯦ꯫ ꯐꯖꯩ, ꯌꯥꯏ꯫ ꯑꯩ ꯗ꯭ꯔꯦꯁ ꯐꯖꯕ꯫ ꯕꯦꯝꯇꯥ ꯈꯨꯐꯖ ꯑꯃ꯫ ꯐꯖꯕ꯭ꯔꯥ? ꯆꯝꯅ ꯐꯖꯩꯕ ꯉꯁꯤ꯫ ꯆꯝꯅ ꯐꯖꯩꯌꯦꯕ꯫ ꯐꯖꯕ꯭ꯔꯥ? ꯋꯥꯈꯜ ꯅꯨꯡꯉꯥꯏ ꯅꯨꯡꯉꯥꯏ ꯂꯩꯌꯨ, ꯁꯛ ꯐꯖꯅꯤꯡꯉꯥꯏ꯫ ꯃꯥꯅꯤ꯫ ꯆꯨꯝꯃꯤꯗꯣ? ꯆꯨꯝꯈ꯭ꯔꯕ ꯂꯩꯋꯥꯅꯤ꯫ ꯂꯩꯋꯥꯅꯤꯗꯣ? ꯑꯩꯈꯣꯏ ꯏꯆꯤꯟ ꯏꯅꯥꯎ ꯁꯥꯁꯤꯒ ꯄꯣꯠ ꯂꯩꯔꯤ꯫ ꯑꯗꯣ ꯑꯩꯈꯣꯏꯕꯥꯅꯤꯁꯦ ꯍꯧꯖꯤꯛ ꯀꯩꯅꯣ ꯌꯧꯔꯦꯕꯀꯣ, ꯁꯣꯗꯣꯔ ꯊꯣꯡ ꯌꯧꯔꯦ꯫ ꯑꯗꯣ ꯑꯩꯒ ꯁꯨꯄ꯭ꯔꯤꯌꯥꯒꯗꯤ ꯁꯨꯃꯥꯏꯅ ꯑꯣꯇꯣ ꯔꯤꯛꯁꯥꯗ ꯂꯥꯛꯃꯤꯟꯅꯔꯦ꯫ ꯑꯗꯣ ꯑꯩꯈꯣꯏ ꯗꯥꯅ ꯁ꯭ꯀꯨꯇꯤꯗ ꯑꯣꯏꯅ ꯃꯥ ꯂꯥꯛꯑꯦꯕꯀꯣ꯫ ꯑꯩꯈꯣꯏ ꯆꯪꯉꯛꯏ ꯍꯧꯖꯤꯛ ꯀꯩꯅꯣꯒꯤ ꯒꯂꯤꯗ꯫ ADC ꯒꯂꯤ꯫ ADC ꯒꯂꯤ꯫ ꯈꯔꯁꯨ ꯀꯥꯈꯠꯂꯨꯔꯦ ꯑꯩꯈꯣꯏꯁꯦ, ꯂꯝꯕꯤꯁꯦ ꯒ꯭ꯌꯥꯟ ꯇꯥꯗꯅ꯫ ꯆꯪꯉꯦ ꯍꯧꯖꯤꯛ, ꯐꯪꯉꯦ꯫ ꯂꯝꯕꯤꯁꯤꯁꯨ ꯈꯨꯐꯠꯇ ꯑꯃ꯫ ꯂꯝꯕꯤ ꯐꯠꯇꯦ꯫ ꯑꯩꯈꯣꯏꯒꯤ ꯈꯨꯡꯒꯪꯒꯤ ꯂꯝꯕꯤꯗꯨꯒ ꯑꯗꯨꯝ ꯃꯥꯟꯅꯔꯦ ꯁꯤꯗꯤ꯫ ꯈꯣꯡꯁꯥꯡ ꯆꯪꯉꯦ ꯃꯥꯏ꯫ ꯆꯪꯉꯤ, ꯈꯣꯡꯁꯥꯡ ꯆꯪꯉꯤ꯫ ꯇꯨꯏꯁꯟ ꯇꯥꯔꯦ ꯑꯩ꯫ ꯌꯦꯡꯉꯨ ꯅꯪ ꯀꯩꯅꯣꯗꯨꯒ꯫ ꯍꯩꯕ꯭ꯔꯥ ꯌꯦꯡꯒꯦ ꯂꯥꯎꯅꯦ꯫ ꯂꯝꯕꯤ ꯈꯨꯐꯠꯇꯗꯤ ꯂꯣꯏꯔꯦ ꯁꯤꯁꯨ꯫ ꯃꯣꯏ ꯒꯥꯔꯤ ꯄꯨꯊꯣꯛꯄꯗ ꯈꯤꯇꯪ ꯅꯨꯡꯉꯥꯏꯔꯝꯃꯣꯏꯕ ꯃꯣꯏꯁꯦ꯫ ꯃꯣꯏ ꯒꯥꯔꯤ ꯀꯥꯏꯗꯅꯣ ꯊꯝꯕꯅꯦ꯫ ꯁꯤꯈꯩꯁꯤꯔ ꯃꯣꯏ ꯌꯨꯝꯗꯣ? ꯁꯤ ꯅꯠꯇ ꯃꯥꯜꯂꯦ꯫ ꯆꯥꯛ ꯂꯥꯝꯃꯦ, ꯏꯁꯥ ꯃꯅꯝꯒ ꯇꯥꯔ ꯂꯣꯏꯔꯦ, ꯃꯂꯥꯝꯕꯅ꯫ ꯑꯩꯈꯣꯏ ꯌꯧꯔꯦ, ꯁꯝꯒꯗꯤ ꯏꯐꯥ ꯐꯥꯔ ꯂꯣꯏꯔꯦ ꯍꯥꯏꯁꯤꯅꯦ ꯑꯩꯗꯤ꯫ ꯂꯥꯛꯇꯤ ꯂꯥꯛꯑꯅꯤ ꯃꯥ꯫ ꯃꯥ ꯇꯧꯕꯗꯤ ꯅꯨꯡꯉꯥꯏꯇꯦꯕ꯫ ꯃꯥꯅ ꯈꯔ ꯐꯥꯒꯤ ꯐꯔꯥꯡ ꯇꯧꯕꯩꯅ ꯋꯥꯔꯤ ꯊꯣꯛꯏꯑꯕ꯫ ꯐꯣꯟꯁꯨ ꯌꯥꯎꯗꯕ꯫ ꯑꯩꯈꯣꯏ ꯌꯧꯔꯦ, ꯖꯨꯂꯤꯌꯥ ꯍꯣꯏꯗ ꯌꯧꯔꯦ꯫ ꯆꯤꯆꯦꯒ ꯎꯅꯔꯅꯤ꯫ ꯑꯩꯈꯣꯏ ꯖꯨꯂꯤꯌꯥ ꯂꯩ ꯑꯗꯨꯝ꯫ ꯍꯥꯏ꯫ ꯖꯨꯂꯤꯌꯥ ꯑꯣꯛꯄ ꯂꯥꯛꯏ, ꯑꯥꯕ ꯑꯣꯛꯄ ꯂꯥꯛꯏ꯫ ꯍꯥ? ꯅꯪ ꯑꯥꯕ ꯑꯣꯛꯄ ꯂꯥꯛꯏ ꯍꯥꯏꯕ꯫ ꯄꯦ ꯇꯨꯞꯄꯒ, ꯁꯥꯇꯤꯟ ꯇꯨꯞꯄꯒ꯫ ꯁꯥꯕꯅ ꯂꯣꯏꯕꯗꯣ꯫ ꯁꯥꯕꯅ ꯉꯁꯤ ꯈꯨꯁꯥ ꯑꯃ꯫ ꯃꯦꯝꯆꯥ ꯀꯌꯥꯝ ꯁꯥꯔꯦ? ꯑꯩꯅ ꯈꯔ ꯂꯥꯡꯒꯟꯕꯒ, ꯑꯩ ꯌꯥꯝ ꯂꯥꯡꯒꯜꯂꯦꯕ꯫ ꯑꯩ ꯁ꯭ꯋꯥꯏꯗ ꯂꯩꯒꯗꯕ ꯃꯆꯥ ꯅꯠꯇꯦ꯫ ꯑꯏꯪꯕ ꯖꯒꯥꯗ ꯂꯩꯒꯗꯕ꯫ ꯑꯏꯪꯕ ꯖꯒꯥꯗ ꯂꯩꯅꯤꯡꯉꯦ꯫ ꯑꯏꯪꯕ ꯖꯒꯥꯗ ꯂꯩꯔꯗꯤ ꯀꯗꯥꯏꯗ ꯂꯩꯅꯤ? ꯀꯩꯅꯣꯗ, ꯈ꯭ꯋꯥꯏꯗꯩ ꯁꯥꯕ ꯕꯦꯡꯒ꯭ꯂꯣꯔꯗ, ꯕꯦꯡꯒ꯭ꯂꯣꯔꯗ꯫ ꯈ꯭ꯋꯥꯏꯗꯩ ꯁꯥꯕ ꯑꯗꯨꯅꯦ ꯍꯥꯏꯗꯣ, ꯑꯗꯨꯅꯦ ꯍꯥꯏꯗꯣ, ꯑꯗꯨꯃꯥꯏꯅ ꯁꯥꯗꯣꯏꯅꯦꯕ꯫ ꯍꯧꯖꯤꯛꯁꯨ ꯈꯨꯠꯁꯥ ꯑꯃ ꯅꯣꯡꯒ ꯆꯨꯗꯦ꯫ ꯆꯨꯏ ꯍꯟꯗꯛ꯫ ꯑꯩꯈꯣꯏꯒꯤ ꯗꯥ ꯂꯩꯍꯧꯔꯦ꯫ ꯆꯥꯕꯤ ꯐꯪꯍꯧꯗ꯭ꯔꯤ꯫ ꯁ꯭ꯀꯨꯇꯤ ꯆꯥꯕꯤ ꯐꯪꯍꯧꯗ꯭ꯔꯤ ꯃꯥ꯫ ꯍꯣꯡꯗ꯭ꯔꯤ꯫ ꯉꯧꯗꯔꯤ ꯉꯧꯕ꯫ ꯍꯣꯡꯗ꯭ꯔꯤ, ꯉꯧꯗꯔꯤ ꯉꯧꯕ꯫ ꯆꯥꯛ ꯂꯥꯝꯃꯦ, ꯆꯥꯛ ꯂꯥꯝꯃꯦ ꯂꯩꯔꯤꯅꯦꯕ꯫ ꯆꯥꯛ ꯂꯥꯝꯃꯦ ꯆꯤꯆꯦ ꯅꯣꯏ꯫ ꯍꯥꯏꯕ꯫ ꯑꯩ ꯁꯤ ꯇꯧꯔꯒ ꯃꯣꯏ ꯃꯥꯒ ꯆꯥꯛ ꯂꯥꯝꯕ ꯂꯣꯏꯔꯦ, ꯑꯩ ꯏꯟꯁꯥꯡ ꯇꯥꯕꯗ ꯂꯥꯝꯕ ꯍꯦꯜꯂꯝꯃꯅꯤ ꯍꯥꯏꯕ꯫ ꯊꯣꯡꯉꯦ, ꯏꯟꯁꯥꯡ ꯑꯃ ꯇꯧꯋꯦ꯫ ꯁꯤꯗ ꯑꯩ ꯀꯩꯅꯣ ꯆꯥꯗꯦ꯫ ꯅꯪ ꯃꯊꯦꯜ ꯀꯩꯀꯥ ꯑꯝꯇ ꯆꯥꯅꯤꯡꯕꯅꯦ? ꯀꯩꯁꯨ ꯇꯧꯕ ꯅꯠꯇꯦ꯫ ꯀꯩꯀꯩ ꯌꯥꯎꯕꯤꯒꯦ? ꯑꯩꯈꯣꯏ ꯋꯥꯇꯪ ꯐꯝꯃꯒ꯫ ꯖꯨꯂꯤꯌꯥ, ꯆꯦ ꯎꯅꯔꯦ꯫ ꯆꯦ ꯎꯅꯕ ꯂꯥꯛꯄꯒꯤ ꯎꯅꯔꯦ꯫ ꯁꯝ ꯆꯣꯠꯂꯤ꯫ ꯏꯆꯦ ꯚꯤꯗꯤꯑꯣ ꯀꯥꯞꯇ꯭ꯔꯕꯣ? ꯀꯥꯞꯄꯤ꯫ ꯌꯥꯝ ꯅꯨꯡꯉꯥꯏꯉꯣ ꯆꯤꯆꯦ ꯎꯅꯕ꯫ ꯑꯩꯅ ꯆꯦꯁꯦ ꯑꯥꯗ ꯌꯥꯝ ꯂꯥꯛꯍꯟꯅꯤꯡꯉꯤ ꯈꯪꯕ꯭ꯔꯥ ꯆꯦ? ꯍꯥꯏꯁꯤꯅꯤ, ꯑꯗꯨꯝ ꯏꯁꯤꯡ ꯆꯥꯎꯕꯒꯤ ꯐꯤꯕꯝ꯫ ꯑꯩꯈꯣꯏ ꯁꯤ ꯂꯝꯕꯤꯁꯤ ꯌꯦꯡꯉꯨꯗꯅ꯫ ꯁꯤꯅꯕꯨ ꯈꯔ ꯐꯈ꯭ꯔꯦ ꯅꯠꯇ꯭ꯔꯥ? ꯑꯩꯒꯤꯗꯣ ꯑꯗꯨꯝ ꯑꯣꯕꯁꯇꯥ, ꯏꯃꯨꯡꯗꯨꯁꯨ ꯈꯪꯕ꯭ꯔꯥ, ꯂꯩꯕꯥꯛꯀꯤ ꯌꯨꯝ ꯑꯣꯏꯕꯅꯤꯅꯅꯦ, ꯑꯩ ꯅꯨꯡꯉꯥꯏꯖꯗꯕꯅ ꯑꯁꯦꯡꯕꯒꯤ꯫ ꯊꯋꯥꯏ ꯀꯌꯥꯝ ꯅꯨꯡꯉꯥꯏꯇꯦ ꯈꯪꯕ꯭ꯔꯥ? ꯑꯗꯩ ꯆꯦ ꯑꯥꯗ ꯂꯥꯛꯅꯤꯡꯉꯤ, ꯑꯗꯨꯝ ꯌꯦꯡꯅꯤꯡ ꯈꯣꯠꯅꯤꯡꯉꯦ ꯍꯥꯏꯕꯗꯣ ꯑꯩ ꯅꯨꯡꯉꯥꯏꯖꯗ꯭ꯔꯤꯕꯅꯦ꯫ ꯑꯗꯨ ꯃꯊꯪ ꯂꯥꯛꯄꯗꯗꯤ ꯆꯦ ꯀꯌꯥꯝ ꯑꯦꯄ꯭ꯔꯣꯛꯁꯤꯃꯦꯠꯂꯤ ꯀꯌꯥꯝ ꯑꯋꯥꯔ ꯆꯪꯉꯤ ꯆꯤꯆꯦ? ꯗꯦꯜꯂꯤꯗꯒꯤ ꯁꯤꯀꯥꯒꯣ ꯗꯤꯔꯦꯛ ꯆꯠꯂꯗꯤ, 14 ꯑꯣꯔ 14 ꯄ꯭ꯂꯁ꯫ ꯂꯣꯡ ꯖꯔꯅꯤꯅꯤ ꯑꯗꯨꯗꯤ꯫ ꯆꯥꯡꯗꯣ ꯐꯝꯃꯛꯇꯣꯏꯅꯤ꯫ ꯐ꯭ꯂꯥꯏꯠꯇꯅ ꯅꯨꯡꯉꯥꯏ꯫ ꯐꯥꯔꯝꯗꯣꯏꯅꯤ꯫ ꯋꯥꯏꯕ, ꯑꯗꯨꯗꯤ ꯑꯩ ꯏꯆꯥꯅꯨꯄꯥꯁꯤꯅ ꯐꯝꯕꯗ ꯇꯟꯁꯤꯜꯂꯛꯄꯗꯣ ꯑꯗꯨꯝ ꯏꯔꯤꯇꯦꯠ ꯇꯧꯕ ꯍꯧꯖꯤꯜꯂꯛꯑꯅꯤ꯫ ꯂꯣꯡ ꯖꯔꯅꯤꯗꯤ ꯇ꯭ꯔꯦꯟꯅ ꯅꯨꯡꯉꯥꯏ ꯅꯠꯇ꯭ꯔꯥ? ꯑꯗꯨꯅꯤ꯫ ꯌꯧꯗꯤ ꯌꯧꯔꯦꯅꯦ ꯅꯪ꯫ ꯀꯃꯥꯏꯅ ꯇꯧꯔꯒꯦ? ꯌꯧꯗꯤ ꯌꯧꯔꯦ꯫ ꯀꯩꯅꯣꯁꯦ, ꯀꯣꯝꯄ꯭ꯔꯦꯛꯁꯤꯗꯤ ꯊꯨꯝ ꯍꯥꯞꯄꯒ ꯑꯗꯨꯝ ꯆꯥ ꯌꯥꯏ꯫ ꯃꯩ ꯂꯥꯛꯑꯕꯣ? ꯏꯁꯤꯡ ꯁꯥꯍꯜꯂꯕ? ꯍꯥ? ꯏꯁꯤꯡ ꯁꯥꯍꯜꯂꯦ꯫ ꯏꯁꯤꯡ ꯁꯥꯍꯟꯕ꯭ꯔꯥ ꯍꯥꯏꯔꯣ? ꯑꯗꯨꯝ ꯊꯨꯝ ꯈꯔ ꯆꯥꯏꯁꯤꯜꯂ ꯀꯣꯝꯄ꯭ꯔꯦꯛꯁꯤ ꯆꯥ ꯌꯥꯏ꯫ ꯀꯣꯝꯄ꯭ꯔꯦꯛꯁꯤ ꯃꯨꯜꯂꯝꯕꯅꯦꯕ꯫ ꯀꯣꯝꯄ꯭ꯔꯦꯛ ꯀꯅꯥꯒꯤ ꯄꯨꯔꯛꯏꯕ? ꯑꯩꯈꯣꯏ ꯌꯨꯝꯒꯤ꯫ ꯑꯗꯨꯝ ꯁꯤꯒ ꯆꯥꯕ ꯉꯝꯃꯣꯏ ꯍꯥꯏꯅꯅꯦ, ꯈꯔ ꯃꯟ ꯈꯔ ꯄꯨꯔꯛꯏꯕꯅꯦ꯫ ꯅꯣꯏ ꯆꯦꯒꯤ ꯑꯥꯂꯨ ꯈꯔꯒ ꯌꯥꯝꯗꯕꯅꯤ ꯈꯪꯕ꯭ꯔꯥ? ꯑꯥꯂꯨ ꯈꯔꯒ ꯑꯗꯩ ꯎꯔꯤ ꯃꯔꯨꯗꯣ, ꯑꯗꯨꯗꯣ ꯑꯌꯨꯛꯇ ꯃꯥ ꯃꯤ ꯃꯌꯨꯝ ꯆꯠꯂꯒꯅꯦ, ꯑꯩꯅ ꯇꯞ ꯇꯞ ꯂꯧꯔꯨꯆꯣ ꯍꯥꯏꯅ꯫ ꯀꯩꯅꯣ ꯗꯥꯎꯗꯣ꯫ ꯇꯥꯐꯝꯒ ꯂꯩꯇꯦ ꯑꯗꯨꯃꯥꯏꯅ꯫ ꯑꯗꯨ ꯄꯤꯛꯈ꯭ꯔꯕ ꯀꯩꯅꯣꯅꯤ, ꯃꯈꯨꯟꯅꯤ ꯅꯠꯇ꯭ꯔꯥ ꯇꯥꯔꯤꯗꯣ? ꯇꯟꯕꯅ ꯁꯤ ꯃꯤꯁꯦ꯫ ꯃꯅꯥ ꯈꯣꯝꯗꯗꯅ꯫ ꯁꯨꯃꯥꯏꯅ ꯁꯨꯃꯥꯏꯅ ꯇꯥꯕꯗꯣ꯫ ꯄꯥꯏꯔꯝꯕ ꯀꯥꯟꯗ ꯈꯨꯟꯒꯤꯗ ꯃꯈꯨꯟꯗꯣ ꯇꯥꯕꯗꯣ꯫ ꯅꯨꯄꯥꯗꯨꯁꯨ ꯇꯧꯕꯩꯗꯤ ꯌꯥꯝ ꯋꯥꯈ꯭ꯔꯦ꯫ ꯃꯥ ꯃꯦꯒꯅꯦꯠꯅ ꯇꯧꯔ ꯆꯤꯡꯈꯠꯂꯛꯄꯗꯣ꯫ ꯐꯪꯗꯤ ꯐꯪꯉꯒꯅꯦ, ꯃꯥꯒꯤ ꯃꯦꯒꯅꯦꯠꯇꯨ ꯃꯐꯝ ꯆꯤꯡꯈꯠꯄ ꯌꯥꯗ꯭ꯔꯦꯕ꯫ ꯀꯥꯔꯛꯄ꯫ ꯑꯣꯏꯅ꯫ ꯑꯗꯩꯗꯤ ꯀꯣꯟꯅ ꯂꯥꯁꯇ ꯀꯩꯅꯣꯗꯣ ꯂꯧꯈꯠ꯫ ꯖꯍꯥ ꯍꯣꯏꯁꯨ ꯅꯪ ꯀꯩꯅꯣ ꯇꯧꯔꯤꯗꯣ ꯐꯔꯦ, ꯐꯪꯉꯛꯏꯗꯣ ꯐꯔꯦ, ꯕꯣꯏ꯫ ꯑꯩ ꯇꯦꯟꯁꯟ ꯀꯥꯕ ꯍꯥꯏꯕꯨ ꯉꯥꯏꯍꯥꯛꯇꯪꯕꯣ꯫ ꯖꯨꯂꯤꯌꯥ ꯍꯧꯖꯤꯛ ꯀꯟꯅ ꯊꯣꯡ ꯊꯥꯛꯏ꯫ ꯏꯂꯤꯁꯥ ꯊꯣꯡꯕ꯫ ꯍꯥꯎꯕꯅ ꯂꯣꯏꯔꯅꯤ꯫ ꯑꯁ, ꯀꯥꯏ ꯍꯥꯎꯗꯣꯏ꯫ ꯃꯆꯨ ꯐꯖꯔꯦ꯫ ꯍꯥꯎꯗꯣꯏ ꯍꯥꯎꯔꯣꯏꯗ꯭ꯔꯁꯨ ꯈꯪꯗꯦ꯫ ꯍꯥꯎꯅꯤ, ꯍꯥꯎꯅꯤ꯫ ꯅꯪꯅ ꯊꯋꯥꯏ ꯌꯥꯎꯅ ꯊꯣꯡꯉꯤꯗꯣ ꯍꯥꯎꯗ꯭ꯔꯣꯕꯅꯤ꯫ ꯌꯥꯝ ꯐꯖꯅꯁꯨ ꯍꯩꯕ ꯅꯠꯇꯦ ꯑꯩ꯫ ꯍꯩꯇ꯭ꯔꯁꯨ ꯍꯥꯎꯗ꯭ꯔꯣꯕꯅꯤ꯫ ꯅꯪꯅ ꯑꯩꯈꯣꯏ ꯂꯥꯛꯏꯅ ꯄꯤꯖꯅꯤꯅ ꯅꯨꯡꯁꯤꯅ ꯇꯧꯔ ꯊꯣꯡꯉꯦ, ꯀꯩꯗꯧꯕꯩ ꯍꯥꯎꯔꯣꯏꯗꯣꯏꯅꯣ? ꯁꯤꯒ ꯕꯣꯔꯥ ꯍꯧꯕꯩ ꯊꯤꯅ ꯂꯣꯏꯔꯦ꯫ ꯁꯨꯄ꯭ꯔꯤꯌꯥꯅ ꯕꯣꯔꯥ ꯍꯧꯕꯤꯅꯦ꯫ ꯁꯨꯝ꯫ ꯄꯥꯕꯨꯡꯉꯣ, ꯀꯔꯤꯅꯣ ꯁꯣꯝꯅ? ꯑꯣ, ꯅꯪ ꯁꯥꯟꯅꯩꯔꯅꯦ? ꯑꯦ, ꯐꯖꯩꯅꯦ, ꯐꯖꯩꯅꯦ꯫ ꯄꯨꯡ 2 ꯍꯦꯜꯂꯦ꯫ ꯁꯂꯥꯗ ꯁꯤꯗ ꯂꯩ꯫ ꯆꯤꯆꯦꯅ ꯁꯦꯝꯕ꯫ ꯍꯥꯎꯗꯣꯏꯅꯤ꯫ ꯆꯤꯆꯦꯅ ꯐꯖꯅ ꯁꯦꯝꯊꯈꯔꯦ꯫ ꯕꯣꯔꯥꯅ ꯁꯤꯗ ꯂꯩ꯫ ꯔꯤꯇꯥꯅ ꯁꯨꯄ꯭ꯔꯤꯌꯥꯅ ꯍꯧꯔꯤ ꯕꯣꯔꯥꯗꯣ꯫ ꯅꯪꯒꯤ ꯄꯥꯄꯣꯔ ꯑꯝꯇ ꯁꯦꯝꯃꯨ꯫ ꯍꯥꯎꯕ꯭ꯔꯥ? ꯇꯦꯁ ꯇꯧꯁꯦ ꯕꯣꯔꯥꯁꯦ꯫ ꯆꯥꯔꯦ, ꯇꯦꯁ ꯇꯧꯔꯦ ꯑꯩꯈꯣꯏ, ꯍꯥꯎꯕꯅ ꯂꯣꯏꯔꯦ꯫ ꯇꯦꯁ ꯇꯧꯔꯦ꯫ ꯆꯥꯛꯇꯣ ꯀꯩꯗꯧꯅ ꯊꯤꯗꯣꯏꯕ? ꯄꯨꯊꯣꯛꯈ꯭ꯔꯁꯤ ꯑꯩꯈꯣꯏꯅꯤ꯫ ꯍꯥꯎꯕ꯭ꯔꯥ? ꯃꯅꯨꯡ ꯃꯨꯟꯕ꯭ꯔꯥ? ꯁꯥꯗ ꯌꯦꯡꯉꯨ, ꯃꯆꯤꯟ ꯃꯅꯨꯡ ꯅꯝꯁꯤꯜꯂ ꯁꯥ꯫ ꯑꯣꯊꯣꯛꯄꯁꯨ ꯌꯥꯗ, ꯆꯣꯠꯁꯤꯟꯕꯁꯨ ꯌꯥꯗ꯫ ꯀꯔꯤ? ꯑꯩꯈꯣꯏ ꯃꯆꯥ ꯆꯥꯛ ꯂꯥꯝꯃꯟꯈꯤꯗꯩꯁꯦ ꯃꯈꯣꯡ ꯃꯈꯨꯠ ꯁꯟꯗꯣꯛꯑꯒ ꯇꯧꯔꯤꯁꯦ꯫ ꯄꯨꯡ 3 ꯇꯥꯁꯜꯂꯛꯑꯦꯕ, ꯆꯥꯛ ꯂꯥꯝꯃꯟꯈꯤꯗ ꯕꯦꯝꯆꯥ ꯃꯁꯥꯒ ꯂꯣꯏ ꯁꯟꯗꯣꯛꯈ꯭ꯔꯦ꯫ ꯇꯥꯗꯣꯔꯦ, ꯑꯗꯨ ꯃꯁꯥꯒ ꯁꯟꯗꯣꯛꯈ꯭ꯔꯦ, ꯌꯦꯡꯉꯨ, ꯑꯗꯨ ꯁꯣꯝꯗ ꯁꯨꯄ꯭ꯔꯤꯌꯥ ꯌꯦꯡꯉꯨ꯫ ꯃꯐꯝ ꯑꯃꯗ ꯃꯤꯅ ꯃꯐꯝ ꯑꯃꯗ꯫ ꯀ꯭ꯋꯥ, ꯍꯧꯖꯤꯛ ꯀ꯭ꯋꯥ ꯆꯥꯔꯤ, ꯃꯤꯊꯥ ꯄꯥꯇꯤ꯫ ꯈꯩꯀꯦ ꯄꯥꯟ꯫ ꯑꯗꯨ ꯅꯪ ꯀꯩꯅꯣ ꯍꯤꯗꯥꯛ ꯃꯅꯥ ꯌꯥꯎꯗ꯭ꯔꯣ? ꯅ, ꯁꯤ ꯌꯥꯎꯗꯦ꯫ ꯃꯤꯁꯇꯤ ꯕꯥꯟꯅꯤ꯫ ꯃꯩ ꯍꯧꯕꯤ ꯀꯩꯅꯣ ꯄꯥꯟꯅꯕ ꯊꯣꯛꯇ꯭ꯔꯣ ꯁ꯭ꯋꯥꯏꯗ? ꯑꯝꯇꯪ ꯍꯧꯖꯤꯛ ꯀꯩꯅꯣ ꯍꯨꯛꯆꯜꯂꯣ ꯌꯦꯡꯒꯦꯅꯦ꯫ ꯃꯩ ꯍꯧꯕꯅꯣ? ꯀ꯭ꯋꯥ ꯍꯨꯛꯈꯤꯗꯣꯔꯦ꯫ ꯑꯩ ꯌꯥꯔꯣꯏ ꯑꯗꯨꯗꯣ꯫ ꯑꯩ ꯇꯜꯂꯤ꯫ ꯑꯗꯨ ꯀꯩꯒꯤꯅꯣ ꯃꯩ ꯍꯧꯍꯜꯂꯤꯗꯣ? ꯇꯧꯔꯤꯃꯤꯍꯦ꯫ ꯃꯥ ꯆꯜꯂꯤꯅꯦ, ꯃꯈꯥꯁꯦ ꯅꯝꯁꯤꯜꯂꯤꯅꯦ ꯃꯈꯨꯠꯁꯤꯅ꯫ ꯑꯩꯗꯤ ꯉꯝꯃꯣꯏ ꯆꯥꯕ꯫ ꯑꯩꯗꯤ ꯉꯝꯃꯣꯏ, ꯃꯆꯦꯠ ꯑꯝꯇꯅꯤ꯫ ꯃꯣꯏꯗ ꯄꯥꯟꯅ ꯃꯊꯛꯇꯨꯒꯅꯦ, ꯐꯣꯝ ꯈꯪꯉꯤꯅ, ꯐꯣꯝ꯫ ꯑꯩꯈꯣꯏꯒꯤ ꯕꯥꯔꯗꯦꯗꯒ ꯇꯧꯔꯤꯗꯣ, ꯑꯗꯨ ꯂꯤꯛꯅꯦꯕ ꯑꯗꯨ ꯄꯣꯠꯇꯣ, ꯑꯗꯨ ꯄꯣꯠꯇꯣ ꯍꯥꯏ꯫ ꯀ꯭ꯋꯥ ꯆꯥꯔꯦ, ꯉꯥꯏꯍꯥꯛ ꯂꯩꯔ ꯑꯩꯈꯣꯏ ꯍꯜꯂꯅꯤ꯫ Come here. ꯑꯩꯈꯣꯏ ꯉꯥꯏꯍꯥꯛ ꯍꯜꯂꯅꯤ꯫ Come here. ꯄꯨꯡ 4:30꯫ ꯆꯥꯛ ꯆꯥꯕ ꯊꯦꯡꯈ꯭ꯔꯦꯕ, ꯅꯠꯇ꯭ꯔꯥ? See over ꯆꯥꯛ ꯆꯥꯕ ꯊꯦꯡꯉꯦ꯫ I won't give you this. I'll throw it away. ꯉꯥꯏꯍꯥꯛ ꯂꯩꯔ ꯑꯩꯈꯣꯏ ꯍꯜꯂꯅꯤ꯫ ꯑꯩꯈꯣꯏ ꯖꯨꯂꯤꯌꯥ ꯄꯄꯟꯗ ꯐꯖꯅ ꯍꯥꯏ꯫ ꯍꯥꯏ, ꯄꯄꯥ꯫ ꯆꯟꯆꯟ, ꯍꯥꯏꯗꯕ꯫ ꯃꯆꯤꯟ ꯃꯆꯤꯟ ꯂꯣꯏ ꯃꯥꯟꯅꯔꯤꯕ꯫ ꯑꯗꯨꯅꯦꯕ꯫ ꯍꯥꯏ ꯃꯌꯥꯝ ꯇꯧꯔꯣ, ꯍꯥꯏ ꯃꯌꯥꯝ ꯇꯧꯔꯣ꯫ ꯍꯥꯏ ꯃꯌꯥꯝ ꯇꯧꯔꯣ꯫ ꯁꯤ ꯄꯤꯔꯔꯣꯏ꯫ ꯍꯥꯏ ꯃꯌꯥꯝ ꯇꯧꯔꯣ꯫ ꯍꯥꯏ ꯃꯌꯥꯝ, ꯃꯌꯥꯝ ꯑꯩꯈꯣꯏ꯫ ꯍꯥꯏꯔꯣꯅꯦ, ꯑꯩꯈꯣꯏ Look at this and ꯍꯥꯏꯔꯣ, ꯑꯗꯨꯗꯤ ꯄꯤꯅꯤ꯫ ꯍꯥꯏ ꯃꯌꯥꯝ ꯇꯧꯔꯣ꯫ This is for you. ꯅꯪꯒꯤꯅꯤ, ꯅꯪꯒꯤ꯫ This is mine. Wait, wait. Stand here. You also stand here. Salute. Who's Candy? Okay, you're Candy. Salute. Please, you do salute, I'll give you. ꯑꯩ ꯅꯉꯣꯟꯗ ꯄꯤꯒꯦꯕ, ꯁꯦꯂꯨꯠ ꯇꯧꯊꯣꯛꯑꯣꯕ꯫ ꯁꯦ, ꯁꯦ, ꯄꯣꯏꯔꯩꯒꯤ, ꯕꯤꯁꯅꯨꯒꯤ, ꯕꯤꯁꯅꯨꯒꯤ ꯁꯦ꯫ ꯄꯣꯏꯔꯩ, ꯄꯣꯏꯔꯩ, ꯁꯦ, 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 ꯁꯦ꯫ ꯁꯦ, ꯁꯦ, ꯕꯤꯁꯅꯨ꯫ ꯗꯤꯄꯤꯀꯥꯗ ꯄꯤꯗꯣꯏꯅꯤ꯫ ꯑꯅꯤ ꯃꯨꯟꯅꯔꯤ ꯑꯅꯤꯁꯦ꯫ ꯅꯨꯡꯉꯥꯏꯇ꯭ꯔꯤꯕ, ꯅꯨꯡꯉꯥꯏꯇ꯭ꯔꯤꯕ꯫ ꯄꯤꯒꯦꯀꯣ꯫ Wait. Good boy. Okay. Wait. ꯃꯩꯅꯣꯗ ꯂꯩꯖꯔꯝꯕꯁꯦ ꯅꯣꯏꯅ ꯑꯁꯦꯡꯕ ꯔꯨꯞ ꯄꯨꯊꯣꯛꯇꯣꯔꯦꯕ ꯅꯝꯗꯅ꯫ ꯆꯤꯆꯦꯒ ꯖꯨꯂꯤꯌꯥꯒꯅ ꯀꯩꯅꯣ ꯍꯥꯞꯄꯦ꯫ ꯕꯦꯗ ꯀꯣꯚꯔ, ꯑꯗꯩꯗꯤ ꯄꯤꯂꯣ ꯀꯣꯚꯔꯁꯨ ꯌꯥꯎꯋꯤꯅꯦ ꯁꯤꯗ꯫ ꯑꯁ, ꯂꯣꯏꯔꯦ꯫ ꯁꯦꯠ ꯑꯣꯏꯔꯝꯃꯤꯌꯦ꯫ ꯀꯤꯡ ꯁꯥꯏꯖꯅꯦ ꯑꯆꯧꯕ꯫ ꯑꯗꯣ ꯁꯤꯒ ꯆꯦ ꯂꯩꯔꯦ꯫ ꯑꯗ ꯑꯩꯈꯣꯏ ꯖꯨꯂꯤꯌꯥ꯫ ꯑꯩꯈꯣꯏ ꯆꯦꯁꯦ ꯂꯩꯔꯦ꯫ ꯑꯩꯈꯣꯏ ꯍꯧꯖꯤꯛ ꯍꯟꯗꯣꯔꯦ꯫ ꯑꯩꯈꯣꯏꯒꯤ ꯃꯁꯛ ꯐꯖꯕꯤꯁꯤꯒ ꯂꯩꯔꯦ ꯀꯥꯏ꯫ ꯁꯨꯄ꯭ꯔꯤꯌꯥꯁꯦ ꯚꯥꯃꯣꯟꯇ ꯚꯥꯃꯣꯟ ꯃꯥꯜꯂꯤ꯫ ꯑꯩꯈꯣꯏꯅ ꯄꯨꯔꯥ ꯔꯥꯁꯤꯁꯨ ꯀꯩꯅꯣ ꯇꯧꯕꯅꯦꯕ꯫ ꯑꯩꯈꯣꯏꯅ ꯐꯅ ꯑꯣꯄꯔꯦꯁꯟ ꯇꯧꯔꯁꯨ ꯆꯤꯆꯦ ꯔꯥꯁꯤ ꯂꯩ꯫ ꯆꯤꯆꯦꯗꯤ ꯔꯥꯁꯤ ꯂꯩ꯫ ꯆꯤꯆꯦꯁꯨ ꯂꯩꯕꯅꯦ꯫ ꯆꯤꯆꯦꯁꯨ ꯔꯥꯁꯤ ꯂꯩ꯫ ꯆꯤꯆꯦ ꯀꯩꯁꯨꯝ ꯊꯤꯗꯦ ꯅꯠꯇ꯭ꯔꯥ? ꯆꯤꯆꯦ ꯔꯥꯁꯤ ꯌꯥꯝ ꯂꯩ꯫ ꯃꯤꯁꯨ ꯋꯥꯡ ꯆꯥꯎꯔꯤ꯫ ꯑꯩꯗꯤ ꯈ꯭ꯋꯥꯏꯗꯒꯤ ꯑꯩꯉꯣꯟꯗ ꯅꯨꯡꯉꯥꯏꯇꯕꯁꯦ ꯀꯩꯅꯣ, ꯃꯤ ꯄꯤꯛꯄꯁꯦ꯫ ꯑꯩꯅ ꯌꯥꯝ ꯄꯥꯝꯊꯣꯛꯅꯤꯡꯗ꯭ꯔꯦ ꯍꯥꯏꯕ, ꯑꯩ ꯇꯜꯂꯦ ꯍꯥꯏꯕ꯫ ꯅꯪꯒ ꯖꯨꯂꯤꯌꯥꯒ ꯑꯣꯜꯃꯣꯁ ꯁꯦꯝꯅꯦ꯫ ꯗꯦꯜꯂꯤꯗ ꯑꯃꯨꯛ ꯑꯣꯏꯔꯦꯅ ꯍꯥꯏꯌꯣ, ꯍꯥꯏꯈ꯭ꯔꯦꯕꯣ꯫ ꯎꯅꯔ ꯂꯣꯏꯔꯦ ꯀꯩꯅꯣ꯫ ꯆꯦ, ꯑꯩꯈꯣꯏ ꯍꯧꯖꯤꯛ ꯍꯜꯂꯦ, ꯊꯣꯛꯑꯦ꯫ ꯃꯌꯥꯝ ꯆꯤꯆꯦꯒꯤ ꯆꯦꯅꯦꯜ ꯂꯩꯌꯦꯕꯀꯣ, ꯆꯤꯆꯦꯒꯤ ꯆꯦꯅꯦꯜꯗ ꯃꯌꯥꯝ ꯄ꯭ꯂꯤꯖ ꯁꯞꯄꯣꯔꯠ ꯇꯧꯁꯤꯟꯕꯤꯌꯣ꯫ ꯑꯩꯉꯣꯟꯗ ꯅꯨꯡꯁꯤꯕꯤꯕ ꯑꯗꯨꯃꯥꯏꯅꯀꯣ, ꯆꯤꯆꯦꯗꯁꯨ ꯅꯨꯡꯁꯤꯕꯤꯌꯣ, ꯁꯞꯄꯣꯔꯠ ꯇꯧꯁꯤꯟꯕꯤꯌꯣ꯫ ꯑꯗꯨꯒ ꯖꯨꯂꯤꯌꯥꯒꯤꯁꯨ ꯆꯦꯅꯦꯜ ꯂꯩꯕꯅꯦꯕꯀꯣ, ꯑꯗꯣ ꯃꯌꯥꯝ ꯄ꯭ꯂꯤꯖ, ꯄ꯭ꯂꯤꯖ ꯁꯞꯄꯣꯔꯠ ꯇꯧꯁꯤꯟꯕꯤꯌꯣ꯫ ꯆꯤꯆꯦꯒ ꯖꯨꯂꯤꯌꯥꯒꯤ ꯆꯦꯅꯦꯜ ꯂꯩꯕꯅꯦ, ꯁ꯭ꯀ꯭ꯔꯤꯟꯗ ꯊꯣꯛꯍꯟꯖꯔꯝꯒꯦ꯫ ꯑꯩꯈꯣꯏ ꯍꯧꯖꯤꯛ ꯊꯣꯛꯑꯦ, ꯆꯤꯆꯦꯒ ꯖꯨꯂꯤꯌꯥꯒ, ꯑꯗꯒꯤꯗꯤ ꯆꯦ ꯁꯣꯝ ꯌꯦꯡꯉꯧꯅꯦ꯫ ꯖꯨꯂꯤꯌꯥꯁꯨ ꯃꯅꯤꯡꯗ ꯂꯥꯛꯏ, ꯄ꯭ꯔꯤꯇꯝꯁꯨ ꯂꯥꯛꯏ꯫ ꯄ꯭ꯔꯤꯇꯝ! ꯇꯣꯏꯖꯝ, ꯑꯩꯒꯤ ꯚꯤꯗꯤꯑꯣꯗ ꯅꯪ ꯌꯥꯎꯔꯦ, ꯀꯃꯥꯏꯅ ꯇꯧꯕ? ꯌꯥꯏ, ꯌꯥꯏ꯫ ꯍꯥ? ꯃꯇꯦꯛ ꯃꯌꯥ ꯌꯥꯎ꯫ ꯅꯣꯏ ꯚꯥꯏ ꯀꯗꯥꯏ? ꯑꯣ, ꯅꯣꯏ ꯚꯥꯏ ꯆꯥꯎꯕꯅ ꯎꯗ꯭ꯔꯦ꯫ ꯍꯧꯖꯤꯛ ꯆꯥꯎꯕꯅ ꯎꯗ꯭ꯔꯤꯕ, ꯕꯦꯝꯆꯥꯅ ꯈꯟꯖꯟꯈ꯭ꯔꯤꯕ, ꯑꯗꯨꯒꯤ ꯎꯗ꯭ꯔꯤꯕ ꯅꯪꯁꯦ꯫ ꯑꯩꯒꯤ ꯐꯣꯟꯗ ꯅꯪ ꯌꯥꯝ ꯍꯦꯟꯖꯟꯅ ꯅꯣꯏꯌꯦꯕ, ꯅꯣꯏ ꯐꯣꯟꯗ ꯆꯈꯥꯎꯗ ꯄꯥꯜꯂꯤ ꯅꯪꯒꯤꯗꯨ꯫ ꯅꯛꯁꯜꯂꯛꯀꯅꯨ꯫ ꯑꯩꯒꯤꯗꯤ ꯃꯣꯕꯥꯏꯜ ꯌꯥꯎꯔꯤ꯫ ꯑꯁꯦꯡꯕꯒꯤ ꯅꯪꯒꯤ ꯐꯣꯟꯗꯣ꯫ ꯕꯦꯛ ꯀꯦꯃꯦꯔꯥ ꯌꯥꯝ ꯁꯨꯝ ꯄꯥꯏꯔꯛꯄꯗꯣ꯫ ꯑꯩꯗꯤ ꯕꯦꯛ ꯀꯦꯃꯦꯔꯥ ꯍꯩꯅꯗꯕ꯫ ꯑꯗꯨꯗꯤ ꯁꯨꯝ ꯎꯕꯗ ꯌꯥꯎꯗꯕꯗꯣ ꯕꯦꯛ ꯀꯦꯃꯦꯔꯥ ꯃꯣꯕꯥꯏꯜꯗ ꯑꯗꯨꯝ ꯉꯥꯏꯍꯥꯛ ꯂꯩꯔꯦ ꯁꯨꯡꯍꯩ ꯍꯩꯅꯗꯦ꯫ ꯕꯦꯝꯆꯥ ꯈ꯭ꯋꯥꯏꯅꯤ ꯈꯣꯡ ꯆꯠꯂꯅꯤ, ꯑꯩꯈꯣꯏ ꯏꯕꯥꯏꯅ ꯒꯥꯔꯤꯅ ꯆꯠꯈ꯭ꯔꯅꯤ꯫ ꯅꯨꯡꯉꯥꯏꯇꯦ, ꯀꯥꯏꯅꯗꯣꯔꯦ ꯑꯩꯈꯣꯏ꯫ ꯅꯕꯥꯅꯤ ꯀꯥꯏꯐꯥꯎ ꯂꯥꯛꯇꯣꯏꯅꯣ? ꯕꯥꯏ꯫ ꯀꯥꯏꯅꯗꯣꯔꯦ, ꯑꯁꯦꯡꯕꯒꯤ ꯅꯨꯡꯉꯥꯏꯇꯦ꯫ ꯁꯤ ꯁꯨꯃꯥꯏꯅ ꯆꯤꯆꯦ ꯍꯣꯏꯒ ꯐꯪꯅꯅ ꯂꯥꯛꯑꯦ ꯑꯩꯈꯣꯏꯁꯦ꯫ ꯑꯗꯣ ꯆꯤꯆꯦꯅ ꯌꯥꯝ ꯁꯥꯊꯤꯅ ꯑꯩꯈꯣꯏꯗ ꯅꯨꯡꯁꯤꯅ ꯇꯧꯕꯤꯔꯛꯑꯦꯕꯀꯣ꯫ ꯌꯥꯝ ꯁꯥꯊꯤꯅ ꯆꯝꯃꯦ ꯆꯤꯆꯦꯁꯦ, ꯌꯥꯝ ꯐꯩꯌꯦꯕꯀꯣ꯫ ꯑꯗꯨꯒ ꯄꯤꯖ ꯄꯤꯊꯛꯇꯒꯤ ꯋꯦꯜꯀꯝꯗꯒꯤ ꯌꯥꯝ ꯐꯖꯅ ꯆꯤꯆꯦꯅ ꯇꯧꯕꯤꯔꯛꯏ꯫ ꯑꯗꯨꯒ ꯅꯨꯡꯁꯤ ꯅꯨꯡꯁꯤꯕ ꯋꯥꯍꯩ ꯀꯌꯥ ꯑꯃꯁꯨ ꯆꯤꯆꯦꯅ ꯑꯩꯉꯣꯟꯗ ꯍꯥꯏꯔꯛꯑꯦꯕꯀꯣ꯫ ꯑꯗꯣ ꯄꯨꯟꯁꯤ ꯆꯨꯞꯄꯁꯤꯃꯒꯤ ꯆꯤꯆꯦꯒꯤ ꯋꯥꯍꯩ ꯃꯌꯥꯝꯗꯣ ꯅꯅꯥꯎꯅ ꯀꯥꯎꯖꯔꯣꯏ꯫ ꯑꯗꯨꯒ ꯆꯤꯆꯦꯒꯤ ꯑꯆꯧꯕ ꯂꯃꯟ ꯑꯃꯁꯨ ꯇꯣꯟꯁꯤꯜꯂꯒ ꯂꯥꯛꯑꯦ ꯑꯩꯁꯦ꯫ ꯑꯗꯣ ꯅꯥꯗ ꯌꯦꯛꯇꯅ ꯃꯇꯝ ꯄꯨꯝꯅꯃꯛꯇ ꯏꯆꯦ ꯏꯕꯥꯏ ꯁꯅꯥ ꯂꯩꯌꯨꯀꯣ꯫